ꯆꯠꯂꯝꯗꯥꯏꯒꯤ ꯃꯌꯥꯝ, ꯆꯠꯂꯝꯗꯥꯏꯒꯤ ꯇꯧꯔꯤꯁꯦ ꯌꯦꯡꯉꯨ꯫ ꯌꯥꯔꯦꯅꯦ, ꯊꯟꯃꯟꯈꯔꯦ ꯑꯩ ꯈꯨꯠꯇ꯫ ꯅꯣꯏ ꯍꯦꯛꯎ꯫ ꯅꯣꯏ ꯑꯇꯩꯒꯤ ꯕꯦꯒ ꯍꯥꯞꯆꯜꯂꯨ꯫ ꯃꯌꯥꯝ, ꯑꯁꯤꯒꯤ ꯎꯍꯩꯁꯦ ꯌꯦꯡꯉꯨ꯫ ꯑꯩꯈꯣꯏ ꯃꯨꯅꯤ ꯍꯣꯏ ꯁ꯭ꯀꯨꯜ ꯆꯠꯂꯒꯅꯦ, ꯇꯤꯐꯤꯟ ꯇꯥꯏꯝꯗ ꯁꯤꯁꯦ, ꯍꯣꯏ ꯕꯥ, ꯁꯨꯇꯤ ꯇꯥꯏꯝꯗ ꯃꯣꯏ ꯃꯃꯥꯟꯅꯕꯤꯁꯤꯡꯅ ꯊꯨꯝ ꯃꯣꯔꯣꯛ ꯄꯨꯔꯛꯑꯒꯅꯦ, ꯊꯨꯝ ꯃꯣꯔꯣꯛ ꯄꯨꯔꯛꯑꯒ ꯑꯗꯒꯤ ꯑꯁꯤ ꯍꯦꯛꯑ ꯆꯥꯏꯌꯦ꯫ ꯑꯗꯣ ꯀꯔꯤ ꯎꯍꯩꯅꯣ ꯈꯪꯗꯦ꯫ ꯀꯔꯤ ꯎꯍꯩ, ꯀꯔꯤ ꯃꯍꯩꯅꯣ ꯈꯪꯗꯦꯕ ꯁꯤꯁꯦ꯫ ꯑꯩ ꯍꯦꯛꯑꯒ ꯄꯨꯔꯤꯕꯅꯦ, ꯑꯝꯇꯪ ꯆꯥꯅ ꯌꯦꯡꯒꯦ ꯍꯥꯏꯅ꯫ ꯑꯉꯥꯡꯁꯤꯡ ꯈꯔ ꯀꯨꯏꯔꯛꯑꯦ ꯃꯣꯏ ꯆꯥꯕ꯫ ꯑꯗꯣ ꯃꯌꯥꯝ, ꯑꯁꯤ ꯀꯔꯤ ꯃꯍꯩꯅꯣ ꯈꯪꯗꯦ꯫ ꯆꯥꯅꯩꯔꯥ ꯆꯥꯅꯗ꯭ꯔꯤꯔꯥꯁꯨ ꯈꯪꯗꯦ꯫ ꯁꯦ꯫ ꯁꯤꯡꯒ꯫ ꯎꯗꯦ, ꯎꯗꯦ, ꯎꯗꯦ꯫ ꯑꯁꯤꯒꯤꯁꯤꯅꯤ꯫ ꯌꯥꯔꯦ, ꯌꯥꯔꯦ꯫ ꯑꯁꯤꯡꯒ ꯍꯦꯛꯑꯦ꯫ ꯂꯥꯎ, ꯇꯤꯆꯔ ꯂꯥꯛꯑꯦ꯫ ꯌꯦꯡꯒꯦ, ꯅꯪ ꯍꯦꯛꯂꯛꯏꯗꯣ ꯌꯦꯡꯒꯦ꯫ ꯃꯌꯥꯝ ꯁꯤꯡꯒ ꯍꯦꯛꯂꯛꯏꯕ꯫ ꯊꯨꯝ ꯃꯣꯔꯣꯛꯀ ꯇꯧꯔꯒ ꯆꯥꯅ ꯌꯦꯡꯉꯨꯒꯦ꯫ ꯃꯌꯥꯝ, ꯑꯩꯈꯣꯏ ꯆꯤꯆꯦꯒꯤ ꯃꯆꯥꯅꯨꯄꯤꯁꯦ ꯉꯔꯥꯡ ꯂꯥꯛꯄꯅꯦꯕ꯫ ꯑꯗꯒꯤ ꯉꯔꯥꯡ ꯅꯨꯡꯗꯥꯡꯁꯦ ꯂꯩꯔꯒ ꯉꯁꯤꯁꯨ ꯑꯃꯨꯛ ꯂꯩꯔꯦꯕꯀꯣ꯫ ꯑꯗ ꯃꯌꯥꯝ, ꯑꯩꯅ ꯃꯌꯥꯝꯗ ꯁꯤꯌꯥꯔ ꯇꯧꯔꯝꯗꯦꯕ꯫ ꯑꯩꯁꯦ ꯍꯟꯗꯛ, ꯀꯩꯅꯣ, ꯃꯃꯤꯡꯗꯣ ꯍꯦꯛꯇ ꯀꯥꯎꯊꯣꯛꯏꯅꯦ꯫ ꯍꯧꯖꯤꯛꯀꯤ ꯍꯣꯁꯄꯤꯇꯥꯜꯗꯨꯒꯤ ꯃꯃꯤꯡꯗꯣ ꯖꯤꯕꯟ ꯖꯣꯇꯤ, ꯖꯤꯕꯟ ꯖꯣꯇꯤ ꯍꯣꯁꯄꯤꯇꯥꯜꯗꯅꯦ ꯑꯩ ꯍꯟꯗꯛ ꯈꯔꯅꯤꯁꯦ ꯍꯪꯒꯠ ꯍꯟꯗ ꯑꯞ ꯗꯥꯎꯟ ꯇꯧꯔꯤꯑꯕꯀꯣ꯫ ꯑꯌꯨꯛꯇ ꯆꯠꯂꯒ, ꯑꯌꯨꯛꯇ ꯑꯉꯥꯡ ꯁ꯭ꯀꯨꯜ ꯊꯥꯗꯣꯛꯈ꯭ꯔꯒ, ꯑꯗꯒꯤ ꯆꯥꯛ ꯏꯟꯖꯥꯡ ꯄꯨꯅ ꯆꯠꯂꯒ ꯑꯃꯨꯛ ꯄꯨꯡ 1 ꯇꯥꯗ꯭ꯔꯤꯉꯩꯗꯅꯦ, 12:30ꯒꯤ ꯑꯗꯨꯋꯥꯏꯗ ꯑꯗꯨꯝ ꯊꯣꯛꯂꯛꯄ, ꯑꯉꯥꯡ ꯁ꯭ꯀꯨꯜ ꯍꯜꯂꯛꯄ ꯅꯪꯅꯕꯒꯤꯅꯦ, ꯑꯗꯨꯃꯥꯏꯅ ꯊꯣꯛꯂꯛꯄꯅꯦꯕ꯫ ꯑꯗꯣ ꯍꯌꯦꯡꯁꯨ ꯆꯠꯀꯅꯤ꯫ ꯍꯌꯦꯡꯗꯤ ꯑꯩꯈꯣꯏ ꯑꯉꯥꯡꯁꯦ ꯂꯩꯍꯧꯔꯅꯤ꯫ ꯃꯥꯁꯨ ꯍꯧꯖꯤꯛ ꯍꯣꯂꯤꯗꯦꯅꯦꯕ ꯃꯣꯏꯒꯤ꯫ ꯑꯩꯈꯣꯏ ꯃꯨꯅꯤ ꯍꯣꯏꯇꯗꯕꯨ ꯍꯧꯖꯤꯛ ꯁ꯭ꯀꯨꯜꯅꯤꯗꯅ, ꯃꯨꯅꯤ ꯍꯣꯏꯒꯤꯗꯤ ꯁ꯭ꯀꯨꯜ ꯍꯥꯡꯉꯦ, ꯁꯦꯟꯇ꯭ꯔꯦꯜꯒꯤꯗꯤ ꯍꯥꯡꯉꯦꯕ꯫ ꯑꯗꯣ ꯁꯦꯕꯥ ꯕꯣꯔꯗꯀꯤꯗꯤ ꯍꯧꯖꯤꯛ ꯍꯣꯂꯤꯗꯦꯅꯤ꯫ ꯑꯩꯈꯣꯏ ꯏꯕꯥꯏꯗꯣ ꯃꯁꯥ ꯉꯝꯗꯦꯕ, ꯑꯗꯨꯅ ꯀꯩꯅꯣꯗ, ꯖꯤꯕꯟ ꯖꯣꯇꯤ ꯍꯣꯁꯄꯤꯇꯥꯜꯗ ꯃꯥꯁꯦ ꯑꯦꯗꯃꯤꯠ ꯇꯧꯅ ꯂꯩꯕꯅꯦꯕ꯫ ꯅꯨꯃꯤꯠ ꯅꯤꯅꯤ ꯁꯨꯔꯦ꯫ ꯅꯨꯃꯤꯠ ꯅꯤꯅꯤ ꯍꯨꯝꯅꯤ, ꯂꯥꯛꯄ ꯗꯤꯟꯗꯨꯒ ꯊꯥꯔꯒꯗꯤ ꯅꯨꯃꯤꯠ ꯍꯨꯝꯅꯤ ꯁꯨꯔꯦꯕ꯫ ꯍꯌꯦꯡꯁꯤꯗꯤ ꯗꯤꯁꯆꯥꯔꯖ ꯑꯣꯏꯒꯗ꯭ꯔꯥ ꯍꯥꯏꯅꯕꯨꯗꯤ ꯈꯜꯂꯦ꯫ ꯍꯌꯦꯡ ꯑꯣꯏꯗꯕ ꯇꯥꯔꯒꯅ ꯍꯥꯡꯆꯤꯠ ꯑꯣꯏꯒꯅꯤ꯫ ꯑꯗꯣ ꯃꯣꯏꯅ ꯂꯩꯔꯤꯉꯩꯒꯤꯗꯤ ꯑꯗꯨꯝ ꯑꯩ ꯈꯔꯅꯤ ꯍꯪꯒꯠ ꯍꯟꯗꯥ ꯇꯧꯔꯅꯤ꯫ ꯑꯗꯒꯤ ꯃꯌꯥꯝ, ꯍꯌꯦꯡꯁꯤꯃꯨꯛ ꯑꯃꯨꯛ ꯑꯩꯈꯣꯏ ꯗꯣꯆꯥ ꯍꯣꯏꯁꯨ ꯂꯥꯛꯀꯅꯦꯕ ꯖꯤꯔꯤꯗꯒꯤ꯫ ꯑꯗꯨꯁꯨ ꯑꯩ ꯃꯌꯥꯝꯗ ꯁꯤꯌꯥꯔ ꯇꯧꯔꯛꯀꯦ꯫ The next day. One time ꯄꯨꯈꯝꯁꯦ ꯑꯍꯨꯝꯈꯛ ꯄꯨꯔꯦ, ꯑꯗꯒꯤ ꯉꯔꯥꯡꯁꯨ ꯑꯩꯅ ꯑꯃꯅꯤꯈꯛ ꯄꯨꯕ ꯑꯗꯨꯁꯨ ꯂꯩꯍꯧꯔꯤꯑꯕꯀꯣ꯫ ꯃꯣꯏꯒꯤ ꯍꯥꯟꯅꯒꯤ ꯂꯩꯔꯝꯕꯗꯨꯅ ꯑꯩꯅ ꯑꯍꯨꯝ ꯈꯛꯇꯪ ꯄꯨꯔꯦ꯫ ꯑꯗꯩ ꯏꯕꯥꯏꯒꯤ ꯆꯥꯛ ꯆꯥꯕ ꯄꯨꯈꯝꯗꯤ, ꯄꯨꯈꯝ ꯑꯣꯏꯅꯅꯦ ꯃꯥꯒꯤꯗꯤ ꯋꯥꯟ ꯇꯥꯏꯝꯗ ꯄꯤꯖꯗꯦꯕ, ꯑꯀꯟꯕ ꯄꯨꯈꯝꯗꯣ ꯑꯣꯏꯅ ꯉꯔꯥꯡ ꯄꯨꯕꯤꯈ꯭ꯔꯦ꯫ ꯉꯔꯥꯡ ꯊꯝꯃꯝꯃꯦꯕ ꯄꯨꯈꯝꯗꯣ, ꯑꯩ ꯄꯣꯔꯛꯇ꯭ꯔꯦ꯫ ꯑꯩꯈꯣꯏꯅꯅ ꯊꯣꯡ ꯆꯥꯕꯤ ꯄꯥꯟꯈꯤꯗꯣꯔꯦ꯫ ꯌꯦꯡꯒꯦꯅꯦ, ꯃꯁꯛꯇꯣ ꯑꯝꯇ ꯌꯦꯡꯒꯦ꯫ ꯂꯨꯝꯕ꯭ꯔꯥ? ꯂꯨꯝꯕ꯭ꯔꯣ? ꯍꯩ, ꯍꯩ, ꯃꯁꯥ ꯃꯌꯥꯡ ꯀꯩꯅꯣ ꯅꯦꯝꯖꯜꯂꯛꯀꯅꯤ, ꯄꯤꯔꯛꯎꯁꯦ꯫ ꯅꯦꯝꯖꯜꯂꯛ ꯇꯣꯛꯀꯅꯤ ꯇꯧ꯫ ꯑꯁꯤꯒꯤ ꯀꯥꯔꯠꯁꯦ ꯃꯊꯧ ꯇꯥꯗꯅꯅꯦ ꯉꯁꯥꯏꯗꯒꯤ ꯂꯩꯔꯤꯅꯦꯕ꯫ ꯀꯥꯔꯠ ꯑꯅꯤꯅꯦꯕ ꯃꯉꯣꯟꯗ ꯁꯤꯅꯦ꯫ ꯁꯤꯒꯤ ꯀꯥꯔꯠ ꯑꯅꯤꯁꯤꯅ ꯑꯩꯈꯣꯏ ꯀꯥꯗꯣꯏꯅꯦꯕ꯫ ꯑꯗꯣ ꯁꯤꯒꯤꯁꯦ ꯆꯤꯆꯦꯅ ꯄꯤꯔꯝꯃꯦ, ꯑꯗꯩ ꯃꯥꯗꯤ ꯃꯄꯥꯟꯗ ꯍꯤꯗꯥꯛ ꯂꯧꯕ ꯆꯠꯈ꯭ꯔꯦ꯫ ꯂꯤꯐꯁꯤꯒ ꯁꯦ ꯆꯪꯍꯟꯗꯕꯒꯤ ꯂꯩꯔꯤꯕ ꯉꯁꯥꯏꯗꯒꯤ꯫ ꯁꯤ ꯌꯧꯔꯦ, ꯃꯈꯥ ꯌꯧꯔꯦ, ꯄꯥꯏ, ꯄꯥꯏ꯫ ꯃꯣꯏꯁꯦ ꯂꯤꯐ ꯃꯅꯨꯡꯗ ꯂꯩ꯫ ꯑꯉꯥꯡ ꯑꯍꯨꯝ ꯏꯁꯤꯡ ꯂꯧ ꯆꯠꯈꯤ꯫ ꯃꯌꯥꯝ ꯍꯧꯖꯤꯛ ꯔꯨꯝ ꯌꯧꯔꯦ꯫ ꯑꯩꯈꯣꯏ ꯏꯕꯥꯏ ꯑꯥꯗ ꯁꯦꯂꯥꯏꯟ ꯄꯥꯟꯅ ꯂꯩꯔꯤ꯫ ꯏꯕꯥꯏ ꯑꯥꯗ ꯁꯦꯂꯥꯏꯟ ꯄꯥꯟꯅ ꯂꯩꯔꯤ꯫ ꯑꯗ ꯅꯨꯅꯨꯗꯤ ꯃꯥ ꯂꯥꯏꯔꯤꯛ ꯄꯥꯅ ꯂꯩꯔꯝꯃꯤ꯫ ꯑꯩꯁꯦ ꯁꯤ ꯀꯥꯔꯠꯁꯦ ꯎꯠꯂꯒ ꯂꯥꯛꯏꯅꯦꯕ꯫ ꯑꯗ ꯅꯨꯅꯨꯅ ꯁꯤꯗ ꯂꯥꯏꯔꯤꯛ ꯄꯥꯅ ꯂꯩꯔꯝꯃꯤ꯫ ꯃꯣꯏ ꯑꯍꯨꯝ ꯂꯥꯛꯑꯦ꯫ ꯑꯁꯤ ꯑꯩ ꯏꯕꯥꯏꯒꯤ ꯆꯥꯛ ꯄꯤꯗꯣꯔꯦ꯫ ꯍꯣꯁꯄꯤꯇꯥꯜꯁꯦ ꯂꯥꯛꯑꯗꯤ ꯆꯥꯛ ꯂꯥꯝꯖꯥꯠꯅꯤ꯫ ꯑꯩꯈꯣꯏ ꯏꯕꯥꯏꯒꯤ ꯍꯥꯟꯅ ꯊꯕꯛ ꯇꯧꯃꯤꯟꯅꯔꯝꯕ ꯃꯤꯅꯦꯕ ꯎꯅꯕ ꯂꯥꯛꯄꯗ ꯏꯕꯥꯏꯁꯨ ꯀꯞꯄꯦ, ꯏꯕꯥꯏꯁꯨ ꯀꯞꯄꯦ, ꯃꯥꯁꯨ ꯀꯞꯄꯦ꯫ ꯃꯕꯥꯏꯅꯤꯃꯛ ꯀꯞꯃꯤꯟꯅꯔꯦ꯫ মেডিল আপোনাৰ। ꯗꯗꯥꯁꯦ ꯏꯕꯥꯏ ꯎꯅꯕ ꯂꯥꯛꯏꯕ꯫ Ono, porol oya. ꯃꯈꯥ ꯇꯥꯗ꯭ꯔꯤ ꯄꯥꯜꯂꯦꯅ꯫ ꯑꯊꯨꯝ ꯑꯍꯥꯎ ꯄꯣꯔꯛꯏꯕ꯫ ꯃꯦꯗꯤꯜꯇꯣ꯫ ꯆꯥꯔꯦ꯫ ꯀꯅꯤ? ꯁꯤꯗꯁꯨ ꯄꯣꯔꯛꯏ꯫ পাও অনো বড় লয়া, অত বড় অয়া। ꯑꯩꯈꯣꯏ ꯁꯤꯗꯒꯤ ꯕꯦꯡꯒꯣꯂꯤ ꯈꯨꯔꯣꯟꯁꯦ꯫ ꯕꯣꯔꯣꯟ ꯅꯅꯤ꯫ ꯅꯒꯤꯇꯥꯕ꯫ ꯑꯁꯤ ꯗꯗꯥꯅ ꯄꯣꯔꯛꯏꯔꯣ? ꯖꯨꯁꯁꯨ ꯃꯌꯥꯝ ꯄꯨꯔꯒ ꯂꯥꯛꯑꯦ꯫ আমরা লই জিও করিয়া দিব। ꯃꯣꯏꯗꯤ ꯀꯥꯞꯄꯒ ꯍꯥꯞꯄꯣ ꯍꯥꯏꯌꯦ꯫ ꯑꯦꯛꯇꯤꯚꯦꯠ করিয়া দি। কো, দাদা কো, কি করবো? না বা, তোমরা দেখি আমার খুব ভালো লাগছে, বুঝলি? আগে তো তোরা বাড়িতে গেছিলাম। তারপরে ওই কি নাম, ছেলে মনে করো অসুখ আছে। ꯏꯕꯥꯏꯒꯤ ꯕꯦꯁ ꯐ꯭ꯔꯦꯟꯅꯤ꯫ ꯊꯕꯛ ꯇꯧꯃꯤꯟꯅꯕ꯫ একটা তো আমার একদম bad friend plus best friend. Almond ꯄꯨꯔꯛꯏ꯫ Almond. ꯑꯩꯒꯤ ভালো করছে, বুঝছো নি? ꯑꯜꯃꯣꯟꯁꯨ ꯄꯨꯔꯛꯑꯦ, ꯑꯗꯒꯤ ꯀꯩꯅꯣꯁꯨ꯫ এটা নরমাল। ꯁꯦ, ꯀꯦꯁꯤꯌꯨꯁꯨ ꯄꯨꯔꯛꯑꯦ꯫ উপরওয়ালা যা করছে ভালো করছে। আপেল, ꯀꯣꯝꯂꯥ꯫ অতটা লইয়া আইছে। ꯄꯣꯠ ꯃꯌꯥꯝ ꯄꯨꯔ ꯂꯥꯛꯏꯅꯦ꯫ না বা, এই শুনোছেন ভাই, এটা আমরা, এটা ভাইচারা, এটা ওলা আমরা বা। ꯃꯁꯤꯡ ꯌꯥꯎꯔꯤꯕꯣ? ꯀꯔꯝꯕ ꯆꯥꯎꯏ? ꯑꯃꯒ ꯊꯥꯔꯛꯑꯣ ꯍꯥꯏꯁꯦ꯫ ꯏꯆꯦ ꯃꯌꯥꯝꯒꯤ ꯁꯦꯕꯥ ꯇꯧꯏ꯫ ꯁꯤꯂꯤ ꯁꯤꯂꯤ ꯇꯧꯔꯦ ꯁꯤꯒꯤꯁꯦ꯫ ꯀꯣ? ꯏꯃꯥ, ꯀꯩ ꯍꯤꯟꯖꯥꯡꯅꯣꯅꯦ? ꯃꯌꯥꯝ ꯃꯣꯏ ꯍꯣꯁꯄꯤꯇꯥꯜꯗꯒꯤ ꯄꯤꯕ ꯆꯥꯛ ꯍꯤꯟꯖꯥꯡꯅꯦ꯫ ꯀꯩꯅꯣ ꯁꯤꯅ? ꯊꯨꯝ꯫ ꯑꯩꯌꯥ꯫ ꯉꯥ ꯊꯣꯡꯕ, ꯑꯗꯒꯤ ꯑꯁꯤꯅ ꯗꯍꯤ, ꯍꯋꯥꯏ ꯊꯣꯡꯕ, ꯑꯗꯒꯤ ꯑꯁꯤꯁꯨ ꯍꯋꯥꯏ ꯊꯣꯡꯕꯅꯤ꯫ ꯁꯕꯖꯤ꯫ ꯁꯕꯖꯤꯅꯤ꯫ ꯆꯠꯂꯝꯗꯥꯏꯒꯤ ꯃꯌꯥꯝ, ꯆꯠꯂꯝꯗꯥꯏꯒꯤ ꯇꯧꯔꯤꯁꯦ꯫ ꯑꯃꯅ ꯑꯗꯨꯝ ꯅꯨꯡꯁꯤ꯫ ꯀꯞꯈꯔꯦ꯫ ꯅꯥ ꯌꯣꯒꯥ ꯇꯧꯗꯣꯔꯤ꯫ ꯇꯧꯔꯣ꯫ ꯑꯣꯆꯦ, ꯌꯦꯡꯉꯨ, ꯑꯕꯤꯅꯥꯁꯀꯤ ꯌꯣꯒꯥ꯫ ꯁꯣꯝꯗ ꯍꯥꯏꯗꯔꯨꯅꯤ, ꯁ꯭ꯋꯥꯏꯗ, ꯁ꯭ꯋꯥꯏꯗ ꯂꯥꯛꯑꯣ, ꯁ꯭ꯋꯥꯏꯗ꯫ ꯌꯦꯡꯉꯨ, ꯑꯕꯤꯅꯥꯁꯀꯤ ꯌꯣꯒꯥ꯫ ꯇꯧꯔꯣ꯫ ꯆꯦ, ꯌꯦꯡꯉꯨꯅꯦ, ꯆꯦ꯫ ꯇꯤꯠ, ꯇꯤꯠ꯫ ꯍꯧꯒꯠꯂꯨꯅꯦ, ꯇꯟꯕ꯭ꯔꯣ? ꯇꯧꯔꯣ, ꯇꯧꯔꯣ꯫ ꯃꯥꯟꯗ꯭ꯔꯦ, ꯃꯥꯟꯗ꯭ꯔꯦ, ꯌꯥꯗ꯭ꯔꯦ꯫ ꯐꯖꯅ ꯇꯧ꯫ ꯈꯨꯗꯩ ꯃꯇꯦꯛꯇ ꯅꯥꯟꯒꯅꯤ, ꯌꯥꯔꯦ, ꯈꯨꯗꯩ ꯃꯇꯦꯛ ꯂꯧꯊꯣꯛꯈ꯭ꯔꯣ꯫ ꯃꯆꯥ ꯈꯨꯗꯩ ꯃꯇꯦꯛꯇ ꯂꯧꯊꯣꯛꯈ꯭ꯔꯣ꯫ ꯑꯩ ꯍꯦ꯫ ꯕꯥ, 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 ꯕꯥ꯫ ꯑꯉꯥꯡ, ꯕꯥ, ꯕꯥ꯫ ꯋꯥꯔꯦ, ꯋꯥꯔꯦ꯫ ꯇꯞ ꯇꯥꯏ ꯆꯥꯔꯝꯕ ꯌꯥꯔꯦ꯫ ꯑꯁꯨꯃꯥꯏꯅ, ꯁꯨꯃꯥꯏꯅ꯫ ꯃꯌꯥꯝ ꯀꯦꯟꯇꯤꯟꯗꯒꯤꯅꯦ ꯄꯣꯠ ꯆꯥꯒꯦꯅ ꯂꯥꯛꯏꯅꯦꯕ꯫ ꯑꯗꯨ ꯁꯤꯗ ꯂꯩꯔꯦ ꯃꯣꯏꯒꯤ ꯂꯤꯁꯇꯣ꯫ ꯃꯅꯨꯡꯗ ꯆꯥꯛ ꯊꯣꯡꯉꯤ꯫ ꯑꯗꯣ ꯑꯩꯈꯣꯏ ꯍꯧꯖꯤꯛ ꯆꯥꯕꯩꯁꯤꯁꯦ ꯃꯈꯥꯗ ꯆꯠꯂꯤꯅꯤ꯫ ꯑꯩꯅ ꯇꯣꯡꯉꯛꯏꯕ ꯆꯄꯜꯁꯦ ꯏꯕꯥꯏꯒꯤꯅꯤ꯫ ꯑꯩ ꯆꯥꯛ ꯄꯨꯔꯛꯏꯅꯦꯕꯀꯣ, ꯑꯗꯨꯒ ꯀꯦꯟꯇꯤꯟꯁꯦ ꯑꯝꯇꯪ ꯑꯩꯅ ꯌꯦꯡꯉꯨꯁꯦ ꯍꯥꯏꯅ ꯍꯥꯏꯔꯨꯕꯗꯒꯤꯅꯦ ꯐꯥꯁꯤꯈꯔꯦ ꯆꯤꯆꯦꯁꯨ꯫ ꯌꯥꯝ ꯆꯥꯎꯅꯗꯤ ꯂꯩꯌꯦ ꯃꯈꯥꯁꯤꯗ꯫ ꯈꯨꯠ ꯍꯥꯝꯕꯒꯤ꯫ ꯁꯨꯃꯥꯏꯅ꯫ ꯉꯥꯏꯈꯣ, ꯐꯣꯇꯣ ꯑꯝꯇꯪ ꯅꯝꯒꯦ꯫ ꯑꯁꯤꯁꯤꯅ ꯀꯔꯤꯅꯣ? ꯁꯤꯗ ꯍꯤꯇꯔ ꯀꯔꯤ ꯀꯔꯤꯅꯣ? ꯑꯩ ꯆꯥꯗꯤ ꯆꯥꯅꯤꯡꯗꯦꯕ, ꯀꯩꯅꯣꯝ ꯇꯧꯏ꯫ ꯑꯉꯥꯡꯁꯤꯡꯅ ꯀꯦꯟꯇꯤꯟꯗ ꯆꯪꯉꯤ ꯀꯥꯏꯅ ꯇꯥꯔꯦ꯫ ꯃꯣꯏ ꯑꯃꯐꯥꯎ ꯂꯥꯛꯆꯔꯝꯈꯤꯔꯣꯏꯕ, ꯑꯃꯐꯥꯎ ꯆꯪꯖꯔꯝꯈꯤꯔꯣꯏꯕ꯫ ꯑꯩꯐꯥꯎ ꯆꯪꯗ꯭ꯔꯤ꯫ ꯅꯍꯥꯟ ꯍꯥꯏꯐꯦꯠꯇꯪ ꯆꯪꯉꯝꯃꯒ ꯌꯦꯔꯨꯝ ꯑꯃꯨꯛꯀ ꯂꯧꯔꯒ ꯁꯨꯝ ꯊꯝꯕ꯫ ꯅꯠꯇ꯭ꯔꯥ ꯑꯩ ꯍꯧꯖꯤꯛꯁꯦ? ꯆꯥꯔꯤꯛ, ꯆꯥꯔꯤꯛ, ꯆꯥꯔꯤꯛ ꯁꯤꯔꯒ ꯂꯥꯛꯏ ꯃꯥ꯫ ꯆꯥꯛ ꯆꯥꯔꯅꯤ, ꯃꯦꯔꯥꯃꯦꯁ, ꯃꯦꯔꯥꯃꯦꯁ ꯆꯥꯅꯤ ꯑꯩꯗꯤ꯫ ꯉꯥꯗꯣ ꯉꯁꯥꯏ ꯃꯣꯏꯒꯤ ꯑꯅꯥꯕꯒꯤꯅꯦ꯫ ꯀꯩꯅꯣ? ꯁꯥꯒꯠꯂꯛꯏ ꯃꯌꯥꯝꯁꯦ꯫ ꯃꯣꯏꯒꯤꯅꯦ, ꯏꯕꯥꯏꯒꯤꯁꯨ ꯃꯣꯏ ꯑꯅꯥꯕ ꯀꯥꯡꯕꯨꯒꯤꯅꯦ, ꯆꯥꯛ ꯍꯦꯟꯖꯥꯡ ꯄꯤꯔꯛꯑꯦꯕ, ꯑꯗꯨꯒ ꯉꯥ ꯊꯣꯡꯕ ꯌꯥꯎꯔꯦ꯫ ꯑꯗꯣ ꯉꯥ ꯊꯣꯡꯕꯗꯣ ꯀꯩ ꯍꯥꯏꯒꯅꯤ, ꯉꯥ ꯃꯇꯨꯝꯗꯨꯅꯦꯕ, ꯑꯗꯨꯗꯅꯦꯕ ꯆꯥꯔꯤꯗꯣ, ꯃꯍꯤ ꯖ꯭ꯔꯣꯡ ꯖ꯭ꯔꯣꯡ ꯂꯥꯎꯔꯦꯕꯅꯦ꯫ ꯑꯗꯣ ꯍꯟꯗꯥ ꯆꯥꯕꯁꯨ ꯑꯩ ꯌꯥꯗꯦꯕ, ꯑꯩ ꯍꯤꯗꯥꯛ ꯆꯥꯔꯦꯕ꯫ ꯍꯟꯗꯥꯗꯨꯅ ꯅꯪ ꯀꯩꯒꯤ ꯆꯥꯗꯣꯏꯅꯣ? ꯀꯩꯅꯣ, ꯍꯣꯃꯤꯌꯣ ꯍꯤꯗꯥꯛ ꯆꯥꯔꯤ ꯍꯧꯖꯤꯛꯁꯦ꯫ ꯑꯩ ꯁꯤꯗ ꯄꯣꯝꯕꯗꯣ, ꯑꯗꯨꯒꯤ꯫ ꯁꯤ꯫ ꯁꯤꯒ ꯄꯣꯝꯕꯁꯤꯒꯤꯅꯦ ꯍꯣꯃꯤꯌꯣ ꯍꯤꯗꯥꯛ ꯆꯥꯔꯦ ꯉꯁꯤ꯫ ꯑꯩꯈꯣꯏꯒꯤꯔ ꯈꯪꯗꯦ, ꯄꯨ ꯂꯥꯛꯑꯦ, ꯑꯗꯨ ꯃꯤꯒꯤ꯫ ꯍꯥꯎꯕ꯭ꯔꯥ? ꯃꯥꯏꯔꯦꯟ, ꯃꯥꯏꯔꯦꯟ꯫ ꯃꯥꯏꯔꯦꯟ ꯊꯣꯡꯕꯒ ꯄꯤꯔꯛꯏꯅꯦ꯫ ꯉꯔꯥꯡ ꯅꯨꯡꯗꯥꯡꯗꯅꯦ ꯃꯥꯏꯔꯦꯟꯒ ꯆꯅꯥꯒ ꯊꯣꯡꯉꯤꯕ꯫ ꯀꯔꯤ ꯀꯔꯤꯅꯣꯅꯦ? ꯆꯥꯕ ꯌꯥꯕ꯭ꯔꯣ? ꯆꯥꯔꯦꯗꯅ꯫ ꯑꯩꯒꯤ ꯆꯥꯛ ꯄꯣꯔꯛꯑꯦ ꯃꯌꯥꯝ꯫ ꯅꯨꯡꯗꯤ ꯆꯥꯈ꯭ꯔꯦ ꯅꯄꯥꯏꯈꯩꯗꯣ꯫ ꯄꯨꯡ 1 ꯍꯦꯜꯂꯦ ꯆꯥꯔꯤ꯫ কান্দে দেখিও, তুলি আনিও। ওই, কান্দে আনিও। ভাইয়া। ꯑꯩꯒꯤ ꯆꯥꯛ ꯄꯣꯔꯛꯑꯦꯕ, ꯌꯦꯡꯍꯜꯂꯛꯀꯦ꯫ ꯍꯩꯖꯥꯡꯁꯦ ꯃꯌꯥꯝ꯫ ꯀꯩꯅꯣꯁꯦ, ꯆꯥꯛ ꯆꯝꯕꯣꯜ ꯑꯣꯏ ꯃꯥꯜꯂꯦꯅꯦ꯫ ꯆꯥꯅ ꯌꯦꯡꯈꯤꯒꯦ꯫ ꯀꯥꯏꯗ? ꯃꯥꯏꯔꯦꯟ ꯊꯣꯡꯕ, ꯑꯗꯒꯤ ꯑꯁꯤꯅ ꯀꯩꯅꯣ, ꯆꯦꯡꯒ꯭ꯔꯨꯞ, ꯆꯦꯡꯒ꯭ꯔꯨꯞ ꯑꯆꯧꯕꯗꯣ꯫ ꯍꯥꯎꯈ꯭ꯔꯦ, ꯍꯥꯎꯈ꯭ꯔꯦ꯫ ꯀꯣꯟꯅ ꯊꯦꯡꯅꯁꯤ꯫ ꯃꯌꯥꯝ, ꯆꯥꯛꯁꯦ ꯈꯥꯏꯕꯣꯛ ꯈꯛꯇꯪꯇꯅꯤ ꯆꯥꯏꯁꯦ꯫ ꯑꯁꯤ ꯍꯦꯟꯖꯥꯡꯁꯦ ꯁꯨꯡꯁꯣꯛ ꯁꯣꯛꯄ ꯌꯥꯗ꯭ꯔꯦ꯫ ꯑꯁꯤꯒꯤ ꯉꯁꯥꯏꯒꯤ ꯀꯩꯅꯣꯗꯣ, ꯍꯩꯖꯥꯡ ꯑꯉꯧ ꯉꯧꯊꯣꯡ ꯁꯕꯖꯤꯗꯣ, ꯑꯗꯨꯗꯤ ꯈꯤꯇꯪ ꯉꯥꯏꯅ ꯆꯥꯕ ꯌꯥꯏꯀꯣ꯫ ꯁꯤꯈꯩꯁꯦ ꯍꯥꯞꯄꯤꯕ ꯄꯣꯠꯁꯤꯡꯗꯣ, ꯃꯥꯏꯔꯦꯟꯁꯨ ꯌꯥꯎꯕ ꯃꯥꯜꯂꯤ, ꯑꯥꯂꯨ, ꯃꯥꯏꯔꯦꯟ, ꯑꯗꯒꯤ ꯀꯦꯔꯣꯠꯁꯨ ꯌꯥꯎꯔꯤ, ꯑꯗꯒꯤ ꯀꯩꯅꯣ, ꯄꯥꯂꯣꯡꯁꯥ ꯍꯥꯏꯔ ꯎꯔꯣꯛ ꯁꯨꯃꯟ ꯍꯥꯏꯔ ꯀꯩꯅꯣ, ꯑꯗꯨꯒꯤ ꯃꯆꯩꯗꯣ ꯑꯗꯨꯁꯨ ꯌꯥꯎꯔꯤ꯫ ꯉꯁꯥꯏꯗꯣ ꯆꯦꯡꯀꯨꯞ ꯃꯆꯩ ꯑꯣꯏꯔꯝꯗ꯭ꯔꯦꯕ꯫ ꯑꯗꯩ ꯁꯤꯒꯅ ꯑꯥꯂꯨ ꯕꯖꯥ, ꯑꯥꯂꯨ ꯕꯖꯥꯗꯨꯒ ꯈꯔ ꯍꯥꯎꯔꯤꯀꯣ꯫ ꯑꯗꯒꯤ ꯑꯁꯤꯒꯤꯁꯤꯅ ꯑꯃꯨꯛ ꯁꯦꯃꯤꯌꯥꯗꯣ, ꯑꯗꯨꯗꯤ ꯑꯩ ꯑꯗꯨꯝ ꯆꯥꯈ꯭ꯔꯦ ꯄꯥꯝꯕꯅꯤꯅ꯫ ꯑꯗꯣ ꯆꯥꯛꯁꯤ ꯂꯦꯝꯃꯦ, ꯄꯥꯝꯃꯨꯏꯕꯣ ꯆꯥꯛꯁꯦ꯫ ꯀꯔꯝ ꯐꯩ ꯅꯨꯄꯥ? ꯍꯥ? ꯀꯥꯏ ꯆꯠꯂꯤ? ꯁꯣꯅꯩꯅꯤ ꯂꯥꯛꯏꯗꯣ? ꯍꯣꯏ, ꯑꯩꯈꯣꯏ ꯂꯥꯛꯏꯗꯣ ꯁꯣꯅꯩꯅꯤꯅꯦ꯫ ꯂꯥꯜꯂꯝꯃꯒ ꯑꯃꯨꯛ ꯀꯥꯈꯠꯂꯛꯑ ꯂꯣꯏꯔꯦ꯫ ꯂꯥꯜꯂꯤꯅꯦ꯫ ꯁꯣꯔꯣꯛ ꯆꯠꯄ ꯑꯣꯏꯔꯝꯃꯕ?